ꯃꯣꯏꯒꯤ ꯋꯥꯡꯃ ꯇꯥꯕ ꯃꯌꯥꯏ ꯂꯩꯀꯥꯏ, ꯃꯉꯣꯟꯗꯒꯁꯨ ꯏꯀꯥꯏ ꯈꯨꯝꯅꯖꯕ ꯐꯣꯔꯃꯔ ꯁꯦꯀ꯭ꯔꯦꯇꯔꯤ꯫ ꯊꯧꯕꯥꯜ ꯃꯣꯏꯖꯤꯡꯗ ꯂꯩꯕ ꯃꯗ꯭ꯔꯁꯥ ꯎꯁꯃꯥꯅꯤꯌꯥꯒꯤ ꯆꯍꯤ ꯈꯨꯗꯤꯡꯒꯤ ꯄꯥꯡꯊꯣꯛꯇꯨꯅ ꯂꯥꯛꯄꯒꯤ ꯁꯔꯨꯛ ꯑꯃ ꯑꯣꯏꯅ ꯉꯁꯤ ꯁꯥꯂꯥꯅꯥ ꯖꯜꯁꯥ ꯑꯃꯗꯤ ꯗꯁꯇꯔ ꯕꯟꯗꯤꯒꯤ ꯊꯧꯔꯝ ꯑꯃ ꯃꯤꯑꯣꯏ ꯂꯤꯁꯤꯡ ꯀꯌꯥ ꯇꯤꯟꯗꯨꯅ ꯃꯗ꯭ꯔꯁꯥ ꯑꯁꯤꯒꯤ ꯀꯦꯝꯄꯁꯇ ꯆꯤꯡ ꯂꯦꯝꯅ ꯄꯥꯡꯊꯣꯛꯈ꯭ꯔꯦ꯫ ꯃꯁꯛ ꯅꯥꯏꯕ ꯃꯤꯑꯣꯏ ꯀꯌꯥꯅ ꯄ꯭ꯔꯁꯤꯗꯤꯌꯝ ꯃꯦꯝꯕꯔ ꯑꯣꯏꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯊꯧꯕꯥꯜ ACꯒꯤ MLA ꯑꯣꯏꯕꯇ ꯅꯠꯇꯅ CLP ꯂꯤꯗꯔꯁꯨ ꯑꯣꯏꯔꯤꯕ ꯑꯣꯀ꯭ꯔꯝ ꯏꯕꯣꯕꯤꯅ ꯃꯃꯜ ꯌꯥꯝꯂꯕ ꯋꯥꯐꯝ ꯀꯌꯥ ꯊꯝꯗꯨꯅ ꯇꯤꯜꯂꯤꯕ ꯃꯤꯌꯥꯝꯒꯤ ꯄꯨꯛꯅꯤꯡ ꯆꯤꯡꯁꯤꯟꯈꯤ꯫ ꯁꯥꯂꯥꯅꯥ ꯖꯜꯁꯥꯁꯤꯗꯩꯗ ꯑꯩꯕꯨꯁꯨ ꯌꯥꯎꯕꯤꯅꯕꯅ ꯑꯣꯔꯒꯅꯥꯏꯖꯤꯡ ꯀꯃꯤꯇꯤ ꯍꯥꯏꯕ ꯇꯥꯔꯦ, ꯃꯌꯥꯝꯅ ꯅꯨꯡꯁꯤꯕꯤꯅ ꯍꯥꯏꯅ ꯑꯩꯁꯨ ꯌꯥꯎꯖꯕ ꯐꯪꯖꯕꯁꯦ ꯑꯩ ꯌꯥꯝꯅ ꯂꯥꯏꯕꯛ ꯐꯕꯅꯤ ꯍꯥꯏꯗꯨꯅ ꯑꯩ ꯑꯍꯥꯟꯕꯗ ꯊꯝꯖꯔꯤ꯫ ꯑꯩ ꯊꯣꯏꯗꯣꯛꯅ ꯌꯥꯝꯅ ꯍꯥꯏꯖꯅꯤꯡꯉꯥꯏꯁꯨ ꯂꯩꯖꯗꯦ꯫ ꯑꯩꯈꯣꯏ ꯄꯨꯝꯅꯃꯛꯁꯤꯡꯁꯦ, ꯑꯩꯈꯣꯏ ꯄꯨꯝꯅꯃꯛꯄꯨ ꯁꯦꯝꯕꯤꯕ ꯃꯄꯨꯅ ꯏꯁꯣꯔꯅ ꯍꯥꯏꯕ ꯇꯥꯔꯦ꯫ ꯑꯩꯈꯣꯏ ꯄꯨꯝꯅꯃꯛꯁꯤ ꯃꯇꯝ ꯈꯔꯗꯤ ꯍꯥꯏꯕ ꯇꯥꯔꯦꯅꯦ, ꯑꯩꯈꯣꯏ ꯁꯪꯁꯥꯔꯁꯤꯗ ꯑꯩꯈꯣꯏꯁꯤ, ꯑꯈꯪ ꯑꯍꯩꯁꯤꯡꯅꯁꯨ ꯍꯥꯏꯅꯩ, ꯃꯤꯑꯣꯏꯕꯒꯤ ꯄꯨꯟꯁꯤ ꯑꯁꯤ ꯖꯤꯕꯁꯤꯡꯒꯤ ꯃꯅꯨꯡꯗ ꯍꯥꯏꯕ ꯇꯥꯔꯦ, ꯌꯥꯝꯅ ꯑꯇꯥꯡꯕ ꯄꯨꯟꯁꯤꯅꯤ ꯍꯥꯏꯗꯅ ꯑꯩꯈꯣꯏ ꯑꯗꯨꯝ ꯃꯄꯨꯒꯤ ꯈꯨꯠꯁꯤꯟ ꯊꯧꯔꯥꯡꯒꯤ ꯃꯇꯨꯡ ꯏꯟꯅ, ꯏꯁꯣꯔꯒꯤ ꯈꯨꯠꯁꯤꯟ ꯊꯧꯔꯥꯡꯒꯤ ꯃꯇꯨꯡ ꯏꯟꯅ ꯃꯇꯝ ꯈꯔ ꯂꯥꯛꯄꯅꯤ, ꯑꯗꯨꯝ ꯑꯃꯨꯛ ꯍꯟꯈꯤꯕ ꯍꯥꯏꯕꯁꯦ ꯏꯁꯣꯔꯒꯤ ꯈꯨꯠꯁꯤꯟ ꯊꯧꯔꯥꯡ ꯍꯥꯏꯕ ꯇꯥꯔꯦ꯫ ꯑꯗꯨꯅ ꯑꯩꯈꯣꯏ ꯃꯇꯝ ꯈꯔ ꯂꯩꯃꯤꯟꯅꯕꯁꯤꯗ ꯉꯁꯥꯏ ꯑꯩꯈꯣꯏ ꯏꯀꯥꯏ ꯈꯨꯝꯅꯖꯔꯤꯕ ꯃꯧꯂꯕꯤ ꯑꯃꯅꯁꯨ ꯊꯝꯕꯤꯈ꯭ꯔꯦ, ꯑꯩꯈꯣꯏ ꯃꯇꯝ ꯈꯔ ꯑꯩꯈꯣꯏ ꯂꯩꯃꯤꯟꯅꯕ, ꯍꯤꯡꯃꯤꯟꯅꯕ ꯍꯥꯏꯕ ꯇꯥꯔꯦ, ꯃꯄꯨꯡꯒꯤ ꯈꯨꯠꯁꯤꯟ ꯊꯧꯔꯥꯡꯒꯤ ꯃꯇꯨꯡ ꯏꯟꯅ ꯃꯁꯤꯗ ꯑꯩꯈꯣꯏ ꯌꯥꯝꯅ ꯅꯨꯡꯁꯤꯅꯅ, ꯆꯥꯟꯅ ꯆꯤꯟꯅꯅ ꯑꯩꯈꯣꯏ ꯂꯩꯃꯤꯟꯅꯔꯕ ꯃꯇꯝꯗ ꯑꯩꯈꯣꯏ ꯌꯥꯝ ꯏꯪꯕ ꯇꯞꯄ ꯁꯥꯟꯇꯤ ꯍꯥꯏꯕꯗꯣ ꯁꯨꯡꯁꯣꯏ ꯁꯣꯏꯗꯅ ꯑꯩꯈꯣꯏ ꯂꯥꯛꯀꯗꯕꯅꯤ꯫ ꯃꯁꯤꯗꯩꯗ ꯃꯥꯅ ꯃꯥꯅ ꯑꯄꯥꯝꯕ ꯙꯔꯃ ꯆꯠꯆꯕ, ꯏꯁꯂꯥꯝ ꯙꯔꯃꯗ ꯊꯥꯖꯖꯕ ꯃꯤꯅ ꯏꯁꯂꯥꯝ ꯆꯠꯆꯕ, ꯍꯤꯟꯗꯨ ꯙꯔꯃꯗ ꯆꯠꯆꯅꯤꯡꯕ ꯃꯤꯅ ꯍꯤꯟꯗꯨ ꯙꯔꯃꯗ ꯆꯠꯆꯕ, ꯑꯣꯔ ꯈ꯭ꯔꯤꯁꯇꯥꯟ ꯙꯔꯃꯗ, ꯁꯤꯈꯇ, ꯏꯁꯥꯏꯗ, ꯕꯨꯙꯤꯁꯇ, ꯑꯩ ꯂꯣꯏꯅ ꯄꯟꯖꯕ ꯉꯝꯖꯗ꯭ꯔꯒꯁꯨ, ꯃꯁꯤꯗ ꯃꯥꯅ ꯃꯥꯅ ꯑꯄꯥꯝꯕ ꯙꯔꯃ ꯆꯠꯆꯕꯁꯤꯗꯩꯗ ꯀꯅꯥꯁꯨ ꯑꯩꯗꯤ ꯀꯂꯛꯅꯤꯡꯉꯥꯏ, ꯌꯦꯡꯊꯤꯅꯤꯡꯉꯥꯏ ꯑꯩꯗꯤ ꯊꯣꯏꯗꯣꯛꯅ ꯂꯩꯐꯝ ꯊꯣꯛꯇꯦ ꯍꯥꯏꯗꯅ ꯑꯩꯗꯤ ꯈꯟꯖꯕꯅꯤ꯫ ꯑꯗꯨ ꯑꯩꯈꯣꯏ ꯚꯥꯔꯠꯀꯤ ꯁꯪꯕꯤꯙꯥꯟꯗ ꯂꯥꯏ ꯑꯣꯏꯈ꯭ꯔꯕ ꯁꯪꯕꯤꯙꯥꯟꯕꯨ ꯏꯕꯤꯔꯝꯕ ꯚꯥꯔꯠ ꯑꯁꯤ, ꯚꯥꯔꯠꯇ ꯂꯩꯔꯤꯕ ꯑꯁꯤ ꯇꯣꯉꯥꯟ ꯇꯣꯉꯥꯟꯕ ꯂꯣꯟ ꯂꯣꯟꯕ ꯍꯥꯏꯕ ꯇꯥꯔꯦ꯫ ꯂꯣꯟ ꯀꯌꯥꯝ ꯂꯩꯈ꯭ꯔꯦꯕ ꯏꯟꯗꯤꯌꯥꯁꯦ, ꯇꯣꯉꯥꯟ ꯇꯣꯉꯥꯟꯕ ꯂꯣꯟ ꯂꯣꯟꯕ, ꯍꯤꯟꯗꯤ, ꯏꯪꯂꯤꯁ, ꯃꯩꯇꯩꯂꯣꯟꯅꯆꯤꯡꯕ꯫ ꯏꯚꯟ ꯃꯅꯤꯄꯨꯔꯗ ꯂꯩꯔꯤꯕ ꯀꯥꯡꯕꯨꯁꯤꯡꯁꯦ, ꯀꯝꯃꯨꯅꯤꯇꯤꯁꯤꯡꯁꯤ ꯇꯣꯉꯥꯟ ꯇꯣꯉꯥꯟꯕ ꯂꯣꯟ ꯂꯣꯜꯂꯤ꯫ ꯑꯗꯨ ꯂꯣꯟ ꯑꯃꯒ ꯑꯃꯒ ꯐꯥꯎꯅꯗꯕꯁꯨ ꯂꯩ꯫ ꯑꯗꯣ ꯑꯩꯈꯣꯏꯒꯤ ꯂꯤꯡꯒꯥ ꯐ꯭ꯔꯦꯡꯀꯥ ꯑꯣꯏꯅ ꯏꯪꯂꯤꯁꯇ ꯍꯥꯏꯔꯒꯗꯤ ꯃꯅꯤꯄꯨꯔꯗ ꯃꯩꯇꯩꯂꯣꯟꯁꯤꯅ ꯑꯗꯨꯝ ꯑꯃꯒ ꯑꯃꯒ ꯑꯩꯈꯣꯏ ꯐꯥꯎꯅꯩ꯫ ꯁꯨꯃꯥꯏꯅ ꯇꯧꯗꯅ ꯚꯥꯔꯠꯁꯤꯗꯁꯨ ꯑꯃꯒ ꯑꯃꯒ ꯂꯣꯟ ꯐꯥꯎꯅꯗꯕ, ꯀꯃꯟ ꯂꯦꯡꯒ꯭ꯋꯦꯖ ꯑꯃꯅ, ꯑꯄꯨꯟꯕ ꯂꯣꯟ ꯑꯃꯅ, ꯏꯪꯂꯤꯁ ꯑꯣꯏꯕ ꯌꯥꯏ, ꯍꯤꯟꯗꯤ ꯑꯣꯏꯕ ꯌꯥꯏ, ꯇꯣꯉꯥꯟ ꯇꯣꯉꯥꯟꯕ ꯁ꯭ꯇꯦꯠ ꯁ꯭ꯇꯦꯠꯇ ꯂꯩꯅꯔꯤꯕ ꯂꯣꯟꯁꯤ ꯂꯣꯏꯅ ꯐꯥꯎꯅꯔꯒ ꯑꯩꯈꯣꯏ ꯃꯌꯥꯝꯁꯤ ꯅꯨꯡꯁꯤ ꯆꯥꯟꯅꯅ ꯑꯩꯈꯣꯏ ꯃꯌꯥꯝꯁꯤ ꯂꯩꯃꯤꯟꯅꯔꯤꯅꯦ꯫ ꯑꯗꯨꯃꯥꯏꯅ ꯇꯧꯗꯅ ꯆꯠꯅ ꯀꯥꯡꯂꯣꯟ ꯍꯥꯏꯕ ꯇꯥꯔꯦꯀꯣ, ꯑꯩꯈꯣꯏꯅ ꯀꯩꯅꯣ ꯇꯧꯕ, ꯚꯥꯔꯠꯀꯤ ꯁꯪꯕꯤꯙꯥꯟ, ꯚꯥꯔꯠꯀꯤ ꯀꯣꯟꯁꯇꯤꯇ꯭ꯌꯨꯁꯟꯁꯤꯗꯩꯗ ꯑꯩꯈꯣꯏ ꯄꯨꯝꯅꯃꯛꯁꯤꯡꯁꯦ ꯌꯥꯝꯅ ꯅꯨꯡꯁꯤꯅꯅ ꯆꯥꯟꯅ ꯆꯤꯟꯅꯅ ꯂꯩꯃꯤꯟꯅꯅꯕ ꯍꯥꯏꯗꯅ ꯑꯩꯈꯣꯏ ꯄꯨꯝꯅꯃꯛ ꯃꯥꯅ ꯃꯥꯅ ꯑꯄꯥꯝꯕ ꯙꯔꯃ ꯆꯠꯆꯁꯅꯨꯀꯣ, ꯃꯥꯅ ꯑꯄꯥꯝꯕ ꯂꯥꯏꯅꯤꯡ ꯂꯥꯏꯁꯣꯟ ꯆꯠꯁꯅꯨ, ꯃꯗ ꯀꯅꯥꯝꯇꯅ ꯗꯤꯁꯇꯔꯕ ꯇꯧꯕ, ꯌꯩꯈꯥꯏ ꯊꯤꯡꯒꯥꯏꯕ ꯑꯩꯈꯣꯏ ꯇꯧꯅꯔꯣꯏꯁꯤ꯫ ꯚꯥꯔꯠꯀꯤ ꯑꯄꯨꯟꯕ ꯁꯛꯇꯝꯁꯤ ꯑꯩꯈꯣꯏ ꯀꯥꯏꯍꯟꯗꯅ ꯊꯝꯁꯤ ꯍꯥꯏꯕ ꯇꯥꯔꯒꯗꯤ ꯑꯩꯈꯣꯏ ꯀꯅꯥꯁꯨ ꯗꯤꯁꯇꯔꯕ ꯇꯧꯅꯔꯣꯏꯁꯤ ꯍꯥꯏꯕꯁꯦ ꯚꯥꯔꯠꯀꯤ ꯁꯪꯕꯤꯙꯥꯟꯗ ꯃꯌꯦꯛ ꯂꯥꯅ ꯚꯥꯔꯠ ꯑꯁꯤ ꯅꯤꯡꯈꯥ ꯇꯝꯅꯅꯕ ꯍꯣꯠꯅꯕꯗ ꯃꯊ꯭ꯋꯥꯏ ꯀꯠꯈ꯭ꯔꯕ ꯑꯗꯨꯒꯨꯝꯕ ꯃꯍꯥꯄꯨꯔꯨꯁꯁꯤꯡ ꯍꯥꯏꯕ ꯇꯥꯔꯦ꯫ ꯃꯍꯥꯠꯃꯥ ꯒꯥꯟꯙꯤꯒꯨꯝꯕ, ꯅꯦꯇꯥꯖꯤ ꯁꯨꯚꯥꯁ ꯆꯟꯗ꯭ꯔ ꯕꯣꯁ, ꯁꯔꯗꯥꯔ ꯚꯜꯂꯚꯚꯥꯏ ꯄꯇꯦꯜ, ꯃꯧꯂꯥꯅꯥ ꯑꯕꯨꯜ ꯀꯂꯥꯝ ꯑꯖꯥꯗꯅꯆꯤꯡꯕ ꯂꯣꯏꯅ ꯄꯟꯖꯕ ꯉꯝꯖꯗ꯭ꯔꯁꯨꯀꯣ, ꯑꯗꯨꯒꯨꯝꯕ ꯃꯍꯥꯄꯨꯔꯨꯁꯁꯤꯡ ꯑꯗꯨꯅ ꯚꯥꯔꯠ ꯑꯁꯤ ꯅꯤꯡꯈꯥ ꯇꯝꯕ ꯐꯪꯉꯕ ꯃꯇꯨꯡꯗ ꯏꯔꯝꯃꯤꯕ ꯑꯩꯈꯣꯏꯒꯤ ꯆꯠꯅ ꯀꯥꯡꯂꯣꯟꯁꯦ, ꯍꯤꯟꯗꯤꯗ ꯑꯣꯏꯒꯗ꯭ꯔꯥ ꯁꯪꯕꯤꯙꯥꯟ, ꯑꯗꯨ ꯏꯪꯂꯤꯁꯇ ꯍꯥꯏꯔꯒ ꯀꯣꯟꯁꯇꯤꯇ꯭ꯌꯨꯁꯟꯁꯦ, ꯁꯤꯗ ꯃꯌꯦꯛ ꯂꯥꯅ ꯏꯗꯅ ꯑꯩꯈꯣꯏ ꯚꯥꯔꯠꯇ ꯂꯩꯕ ꯑꯩꯈꯣꯏ ꯈꯨꯗꯤꯡꯃꯛꯁꯦ ꯃꯥꯅ ꯃꯥꯅ ꯑꯄꯥꯝꯕ ꯙꯔꯃ, ꯆꯠꯅꯤꯡꯕ ꯙꯔꯃ ꯆꯠꯆꯕ, ꯃꯥꯅ ꯃꯥꯅ ꯄꯣꯛꯊꯣꯔꯛꯄꯗꯒꯤ ꯃꯥꯒꯤ ꯂꯝꯗꯝꯗꯨꯒꯤ, ꯁ꯭ꯇꯦꯠꯇꯨꯒꯤ, ꯂꯩꯀꯥꯏꯗꯨꯒꯤ ꯂꯩꯔꯝꯕ ꯂꯣꯟ ꯉꯥꯡꯅꯔꯤꯕ ꯃꯌꯥꯝ ꯄꯨꯝꯅꯃꯛꯁꯦ, ꯃꯁꯤꯅ ꯙꯔꯃꯅ ꯑꯩꯈꯣꯏꯁꯦ ꯑꯃꯒ ꯑꯃꯒ ꯈꯦꯠꯅꯕ ꯑꯣꯏꯅ ꯎꯍꯜꯂꯒꯗꯤ ꯑꯩꯈꯣꯏꯁꯤ ꯂꯥꯏꯕꯛ ꯊꯤꯒꯅꯤ꯫ ꯑꯗꯨꯅ ꯑꯩꯈꯣꯏ ꯄꯨꯝꯅꯃꯛ ꯚꯥꯔꯠꯕꯥꯁꯤ ꯉꯥꯛꯇꯅꯤ, ꯑꯗꯒꯤ ꯑꯩꯈꯣꯏ ꯄꯨꯝꯅꯃꯛ ꯃꯅꯤꯄꯨꯔꯤ ꯉꯥꯛꯇꯅꯤ꯫ ꯑꯗꯨꯅ ꯑꯩꯈꯣꯏ ꯄꯨꯝꯅꯃꯛ ꯙꯔꯃꯅ ꯂꯣꯟꯅ ꯑꯩꯈꯣꯏ ꯇꯣꯉꯥꯟ ꯇꯣꯉꯥꯟꯕꯅꯦꯅ ꯎꯍꯟꯕꯗꯤ ꯑꯩ ꯂꯥꯟꯒꯅꯤ ꯍꯥꯏꯗꯅ ꯁꯨꯃꯥꯏꯅ ꯇꯧꯗꯅ ꯈꯪ ꯍꯩꯔꯕ ꯃꯖꯥꯇꯤꯒꯤꯗꯃꯛꯇꯗ, ꯃꯔꯩꯕꯥꯛꯀꯤꯗꯃꯛꯇꯗ ꯃꯊ꯭ꯋꯥꯏ ꯑꯥꯇꯃꯥ ꯕꯂꯤꯗꯥꯟ ꯀꯠꯈ꯭ꯔꯕ ꯃꯍꯥꯄꯨꯔꯨꯁꯁꯤꯡ ꯑꯗꯨꯅ ꯊꯝꯕꯤꯔꯝꯃꯤꯕꯅꯤ꯫ ꯑꯗꯨꯅ ꯑꯩꯈꯣꯏ ꯄꯨꯝꯅꯃꯛ, ꯑꯩ ꯃꯇꯝ ꯄꯨꯝꯅꯃꯛꯇ ꯑꯄꯤꯜ ꯇꯧꯖꯕꯅꯤ꯫ ꯑꯩꯅ ꯊꯥꯖꯕ ꯏꯁꯂꯥꯝ ꯙꯔꯃꯗ ꯑꯁꯦꯡꯕ ꯑꯣꯏꯔꯝꯃꯣꯏ ꯍꯥꯏꯕ ꯅꯠꯇꯦꯀꯣ꯫ ꯏꯁꯂꯥꯝ ꯙꯔꯃꯗ ꯊꯥꯖꯕ ꯂꯨꯞꯆꯕ ꯀꯥꯡꯕꯨꯗꯨꯗꯤ ꯑꯁꯦꯡꯕ ꯏꯁꯂꯥꯝ ꯑꯣꯏꯅꯅꯕ ꯇꯧꯕ꯫ ꯍꯤꯟꯗꯨꯗ ꯆꯠꯆꯕꯗꯨꯅ ꯑꯁꯦꯡꯕ ꯍꯤꯟꯗꯨ, ꯈ꯭ꯔꯤꯁꯇꯤꯌꯥꯅꯤꯇꯤꯗ ꯆꯠꯆꯕ ꯑꯁꯦꯡꯕ ꯈ꯭ꯔꯤꯁꯇꯤꯌꯥꯅꯤꯇꯤ ꯑꯣꯏꯅꯅꯕ꯫ ꯑꯗꯨꯅ ꯀꯩꯗꯧꯅꯨꯡꯗ ꯀꯨꯔꯥꯟ ꯁꯔꯤꯐꯇ, ꯍꯤꯟꯗꯨꯒꯤ ꯒꯤꯇꯥꯗ ꯑꯣꯔ ꯕꯥꯏꯕꯜꯗ, ꯈ꯭ꯔꯤꯁꯇꯤꯌꯥꯟ ꯏꯆꯤꯟ ꯏꯅꯥꯎꯁꯤꯡꯒꯤ ꯕꯥꯏꯕꯜꯗ ꯑꯩꯈꯣꯏ ꯄꯨꯝꯅꯃꯛꯁꯦ ꯑꯉꯝ ꯑꯉꯝꯕ ꯄꯥꯅꯧ, ꯑꯉꯝ ꯑꯉꯝꯕ ꯃꯨꯟꯅꯧ, ꯁꯦꯠꯅꯧ, ꯆꯥꯅꯧ ꯍꯥꯏꯕ ꯑꯩ ꯃꯁꯤꯗꯤ ꯀꯩꯗꯧꯅꯨꯡꯗ ꯑꯩꯗꯤ ꯍꯥꯏꯔꯝꯒꯅꯤ, ꯏꯔꯝꯒꯅꯤ ꯍꯥꯏꯕꯁꯤ ꯑꯩꯈꯣꯏ ꯊꯥꯖꯖꯗꯕꯅꯤ꯫ ꯑꯗꯨꯅ ꯑꯩꯅ ꯂꯣꯏꯁꯤꯟꯖꯔꯛꯄ ꯍꯥꯏꯕ ꯇꯥꯔꯦ, ꯑꯩꯅ ꯌꯥꯝ ꯅꯨꯡꯉꯥꯏꯖꯕꯁꯦ ꯊꯧꯕꯥꯜ ꯃꯣꯏꯖꯤꯡꯒꯤ ꯌꯥꯝꯅ ꯍꯣꯏ, ꯑꯃꯁꯨ ꯅꯨꯄꯤ ꯉꯥꯛꯇꯒꯤ, ꯏꯆꯟ ꯏꯆꯥ ꯉꯥꯛꯇꯒꯤ ꯑꯣꯏꯕ ꯃꯗ꯭ꯔꯥꯁꯥ ꯑꯃꯁꯨ ꯂꯩ꯫ ꯑꯗꯨ ꯅꯨꯄꯥ ꯉꯥꯛꯇ ꯀꯩꯅꯣ ꯇꯧꯕ ꯑꯁꯤꯒꯨꯝꯕ ꯊꯧꯕꯥꯜ ꯃꯣꯏꯖꯤꯡꯒꯤ ꯃꯗ꯭ꯔꯥꯁꯥ ꯎꯁꯃꯥꯅꯤꯌꯥꯁꯦ, ꯃꯁꯤ ꯃꯌꯥꯝꯅꯁꯨ ꯃꯣꯏ ꯁꯦꯡꯅ, ꯃꯁꯤꯗꯤ ꯁꯔꯀꯥꯔꯗꯒꯤ ꯀꯩꯗꯒꯤ ꯀꯅꯥꯗꯁꯨ ꯃꯇꯦꯡ ꯄꯥꯡꯕ ꯅꯠꯇꯦ, ꯑꯗꯨꯕꯨ ꯂꯝꯗꯝꯁꯤꯗ ꯂꯩꯔꯤꯕ, ꯃꯔꯨꯑꯣꯏꯅ ꯊꯧꯕꯥꯜ ꯃꯣꯏꯖꯤꯡꯗ, ꯑꯗꯒꯤ ꯑꯇꯣꯞ ꯑꯇꯣꯞꯄꯗꯒꯤ ꯂꯥꯛꯄ ꯀꯅꯥꯒꯨꯝꯕ ꯄꯨꯛꯆꯦꯜ ꯆꯥꯎꯕꯁꯤꯡꯅ, "ꯑꯩꯅ ꯑꯉꯝꯕ ꯀꯠꯂꯤꯕꯁꯤꯗꯤ ꯀꯅꯥꯒꯤꯁꯨ ꯅꯠꯇꯦ, ꯃꯄꯨꯗ ꯑꯣꯔ ꯏꯁꯣꯔꯗ ꯑꯩꯅ ꯑꯉꯝꯕ ꯀꯠꯆꯕꯅꯤ" ꯍꯥꯏꯗꯨꯅ ꯀꯠꯂꯒ ꯃꯌꯥꯝꯒꯤ ꯃꯇꯦꯡꯅ ꯉꯁꯤ ꯐꯥꯎꯗ ꯌꯥꯝꯅ ꯐꯖꯅ, ꯌꯥꯝꯅ ꯁꯤꯁꯇꯦꯃꯦꯇꯤꯀꯦꯂꯤ ꯆꯠꯇꯅ ꯑꯩꯈꯣꯏ ꯇꯧꯗꯅ, ꯃꯦꯅꯦꯖ ꯇꯧꯗꯅ ꯍꯥꯏꯕ ꯇꯥꯔꯦ, ꯁꯤꯟꯅ ꯂꯥꯡꯅ ꯋꯥꯔꯕꯁꯨ ꯋꯥꯅ ꯑꯩꯈꯣꯏ ꯁ꯭ꯇꯦꯠꯁꯤꯗꯤ ꯌꯥꯝꯅ ꯏꯅꯥꯛ ꯈꯨꯟꯕ, ꯌꯥꯝꯅ ꯏꯟꯗꯁꯇ꯭ꯔꯤꯌꯦꯂꯤꯁ ꯍꯥꯏꯕ ꯇꯥꯔꯦ, ꯑꯗꯨꯒꯨꯝꯕ ꯌꯥꯝꯅ ꯂꯩꯕ ꯂꯝꯁꯨ ꯅꯠꯇꯕꯅꯤꯅ, ꯑꯩꯈꯣꯏ ꯃꯌꯥꯝꯒꯤ ꯃꯇꯦꯡ ꯑꯃ ꯑꯩꯗꯤ ꯑꯩꯉꯣꯟꯗ ꯐꯥꯎꯕꯗꯤ ꯑꯩꯈꯣꯏ ꯃꯌꯥꯝꯒꯤ ꯑꯉꯝ ꯑꯉꯝꯕ ꯃꯇꯦꯡ ꯄꯤꯁꯟꯅꯕ ꯑꯃ ꯗꯔꯀꯥꯔ ꯑꯣꯏ꯫ ꯑꯗꯨꯅ ꯑꯩꯈꯣꯏ ꯃꯌꯥꯝ ꯄꯨꯝꯅꯃꯛ ꯑꯉꯝ ꯑꯉꯝꯕ ꯃꯇꯦꯡ ꯄꯤꯁꯟꯅꯗꯨꯅ ꯁꯤꯒꯨꯝꯕ ꯑꯩꯈꯣꯏꯒꯤ ꯁꯃꯥꯖꯁꯤꯗ ꯂꯩꯔꯤꯕ ꯑꯩꯈꯣꯏꯒꯤ ꯃꯅꯤꯄꯨꯔ, ꯏꯟꯗꯤꯌꯥꯗ ꯁꯥꯟꯇꯤ ꯄꯨꯔꯛꯅꯅꯕ ꯍꯣꯠꯅꯕꯗ ꯑꯆꯧꯕ ꯊꯧꯗꯥꯡ ꯑꯩꯗꯤ ꯂꯧꯔꯛꯀꯅꯤ ꯍꯥꯏꯕꯁꯤ ꯑꯩ ꯍꯥꯏꯖꯕꯅꯤ꯫ ꯑꯗꯨꯅ ꯑꯩꯅ ꯑꯃꯨꯛꯀ ꯍꯟꯅ ꯑꯩ ꯑꯄꯤꯜ ꯇꯧꯖꯔꯤ, ꯑꯩꯈꯣꯏ ꯄꯨꯝꯅꯃꯛ ꯏꯆꯤꯜ ꯏꯅꯥꯎ ꯉꯥꯛꯇꯅꯤ, ꯃꯅꯤꯄꯨꯔꯤ ꯉꯥꯛꯇꯅꯤ, ꯏꯟꯗꯤꯌꯥꯗ ꯂꯩꯕ ꯑꯩꯈꯣꯏ ꯄꯨꯝꯅꯃꯛ ꯅꯥꯒꯔꯤꯛ ꯉꯥꯛꯇꯅꯤ꯫ ꯑꯩꯈꯣꯏꯁꯤ ꯏꯟꯗꯤꯌꯟꯅꯤ, ꯑꯩꯈꯣꯏꯁꯤ ꯃꯅꯤꯄꯨꯔꯤꯅꯤ ꯍꯥꯏꯕꯁꯦ ꯃꯇꯝ ꯄꯨꯝꯅꯃꯛꯇ ꯀꯥꯎꯗꯅ ꯑꯩꯈꯣꯏ ꯅꯨꯡꯁꯤꯅꯅ, ꯆꯥꯟꯅ ꯆꯤꯟꯅꯅ ꯂꯩꯃꯤꯟꯅꯗꯨꯅ ꯁꯥꯟꯇꯤ ꯄꯨꯔꯛꯅꯕ ꯍꯣꯠꯅꯃꯤꯟꯅꯁꯤ ꯍꯥꯏꯕ ꯑꯩ ꯋꯥꯐꯝ ꯈꯔꯁꯤ ꯊꯝꯖꯔꯒ ꯑꯩ ꯃꯇꯥꯡ ꯁ꯭ꯋꯥꯏꯗ ꯁꯨꯝ ꯇꯦꯟꯁꯤꯟꯖꯒꯦ꯫ ꯈꯨꯠꯇꯒꯤ ꯈꯨꯗꯣꯜ ꯑꯁꯤ ꯂꯧꯕꯤꯅꯕ ꯅꯤꯡꯁꯤꯡꯖꯔꯤ꯫ ꯑꯗꯨꯒ ꯃꯈꯥ ꯇꯥꯕꯗ ꯃꯨꯍꯝꯃꯗ ꯑꯕꯗꯨꯜ ꯒꯐꯥꯔ꯫ ꯑꯜꯍꯝꯗꯨꯂꯤꯜꯂꯥꯍ, ꯃꯈꯥꯗꯤ ꯎꯁꯇꯥꯗ ꯃꯈꯩ ꯃꯥ ꯃꯥꯒꯤ ꯃꯊꯧ ꯆꯤꯟꯈꯤꯕ꯫ اللهم يا مسبب الأسباب، اللهم يا مفتح الأبواب. اللهم يا ستار العيوب، اللهم